ꯂꯝꯗꯝꯁꯤꯒꯤ ꯇꯣꯉꯥꯟ ꯇꯣꯉꯥꯟꯕ ꯍꯤꯔꯝꯗ ꯁꯛꯅꯥꯏꯔꯕ ꯃꯤꯑꯣꯏꯁꯤꯡ ꯑꯃꯗꯤ CSO ꯂꯤꯗꯔꯁꯤꯡ ꯏꯄꯥꯛ TV ꯅ꯭ꯌꯨꯁꯅ ꯃꯊꯪ ꯃꯊꯪ ꯎꯅꯔꯛꯄꯒꯤ ꯁꯔꯨꯛ ꯑꯃ ꯑꯣꯏꯅ ꯉꯁꯤ ꯑꯃꯨꯛ ꯎꯅꯖꯔꯤꯁꯤ ꯑꯇꯩ ꯀꯅꯥꯁꯨ ꯅꯠꯇꯦ, ꯃꯤꯌꯥꯝꯅ ꯊꯣꯏꯗꯣꯛ ꯍꯦꯟꯗꯣꯛꯅ ꯁꯛꯈꯪꯂꯕ All Manipur Muslim Art and Cultural Organisation, ꯑꯃꯥꯀꯣꯒꯤ president ꯑꯣꯏꯅ ꯍꯧꯖꯤꯛ ꯍꯧꯖꯤꯛ ꯊꯧ ꯄꯨꯔꯤꯕ ꯃꯨꯍꯝꯃꯗ ꯑꯜꯇꯥꯐ ꯍꯨꯁꯦꯟꯅꯤ꯫ ꯑꯣꯖꯥꯒ ꯉꯁꯤ ꯌꯥꯝꯅ ꯇꯥꯡꯅ ꯎꯅꯕꯒꯤ ꯇꯥꯟꯖꯥ ꯑꯁꯤ ꯂꯧꯖꯔꯒ ꯑꯩꯈꯣꯏꯅ ꯑꯣꯖꯥꯗꯒꯤ ꯈꯪꯖꯅꯤꯡꯕꯁꯤ, ꯃꯅꯤꯄꯨꯔꯒꯤ ꯑꯣꯏꯅ ꯌꯦꯜꯍꯧꯃꯤ ꯃꯁꯤꯡꯁꯤ 34 ꯅꯠꯇ꯭ꯔꯒ 35ꯅꯤ ꯍꯥꯏꯗꯨꯅ ꯁꯔꯀꯥꯔꯒꯤ ꯒꯦꯖꯦꯠꯇ ꯐꯣꯡꯉꯒ ꯂꯩꯈ꯭ꯔꯕꯅꯤ꯫ ꯑꯗꯨ ꯍꯥꯏꯔꯤꯕ ꯑꯗꯨꯒꯤ ꯃꯅꯨꯡꯗ ꯃꯅꯤꯄꯨꯔꯗ ꯈꯨꯟꯗꯥꯔꯤꯕ ꯃꯩꯇꯩ ꯄꯥꯉꯜꯁꯤꯁꯨ ꯑꯃ ꯑꯣꯏ꯫ ꯑꯗꯨꯕꯨ ꯌꯥꯝꯅ ꯂꯥꯏꯕꯛ ꯊꯤꯕꯗꯤ ꯍꯟꯗꯛ ꯍꯥꯎꯃꯤ ꯐꯦꯗꯔꯦꯁꯟ ꯍꯥꯏꯕ ꯂꯨꯞ ꯑꯃꯅ ꯌꯦꯜꯍꯧꯃꯤ ꯃꯁꯤꯡ 25ꯒꯤ ꯃꯃꯤꯡ ꯍꯛꯇꯨꯅ ꯁꯦꯝꯕ ꯄꯤꯂꯔ ꯑꯃ ꯍꯟꯗꯛ ꯃꯥꯏꯈꯨꯝ ꯍꯥꯡꯗꯣꯛꯈ꯭ꯔꯦ꯫ ꯍꯥꯏꯔꯤꯕ 25ꯗꯨꯒꯤ ꯃꯅꯨꯡꯗ ꯌꯦꯜꯍꯧꯃꯤ ꯑꯣꯏꯔꯤꯕ ꯃꯩꯇꯩ ꯄꯥꯉꯜ ꯌꯥꯎꯔꯛꯇꯕꯇ ꯅꯠꯇꯅ ꯌꯦꯜꯍꯧꯃꯤ ꯃꯁꯤꯡ ꯅꯤꯄꯥꯟ ꯅꯠꯇ꯭ꯔꯒ ꯃꯥꯄꯟ ꯋꯥꯠꯂꯝꯗꯧ ꯃꯥꯜꯂꯤ꯫ ꯍꯤꯔꯝ ꯑꯁꯤꯒꯤ ꯃꯇꯥꯡꯗ CSO leader ꯑꯃ ꯑꯣꯏꯅ ꯋꯥꯐꯝ ꯈꯤꯇꯪ ꯊꯝꯕꯤꯌꯨ, ꯑꯣꯖꯥꯅ꯫ ꯊꯥꯒꯠꯆꯔꯤ꯫ ꯏꯄꯥꯛ TV channel ꯑꯁꯤꯕꯨ ꯌꯦꯡꯕꯤꯔꯤꯕ ꯈ꯭ꯋꯥꯏ ꯄꯨꯝꯅꯃꯛꯄꯨ ꯑꯩꯍꯥꯛꯀꯤ ꯃꯥꯏꯀꯩꯗꯒꯤ ꯀꯣꯛꯅꯨꯡꯅ ꯏꯀꯥꯏ ꯈꯨꯝꯅꯖꯔꯤ꯫ ꯂꯣꯏꯅꯅ ꯏꯄꯥꯛ TV channel ꯑꯁꯤꯒꯤ ꯑꯩꯈꯣꯏꯅ ꯌꯥꯝꯅ ꯏꯀꯥꯏ ꯈꯨꯝꯅꯖꯔꯤꯕ ꯏꯅꯥꯎ ꯁꯩꯗꯨꯔ ꯔꯍꯃꯥꯟꯕꯨꯁꯨ ꯏꯀꯥꯏ ꯈꯨꯝꯅꯖꯔꯤ꯫ ꯌꯥꯝꯅ ꯐꯖꯕ ꯋꯥꯍꯪ ꯑꯃꯈꯛꯅꯤ ꯏꯅꯥꯎ ꯁꯩꯗꯨꯔꯅ ꯍꯪꯕꯤꯔꯤꯁꯤ꯫ ꯃꯁꯤ ꯄꯨꯋꯥꯔꯤꯅ ꯁꯥꯈꯤꯅꯤ꯫ ꯃꯅꯤꯄꯨꯔꯗ ꯄꯥꯉꯜ ꯍꯦꯛ ꯈꯨꯟꯗꯥꯕ ꯍꯧꯈꯤꯕꯗꯒꯤ ꯉꯁꯤ ꯐꯥꯎꯕ ꯂꯦꯞꯇꯅ ꯃꯩꯇꯩꯅ ꯃꯅꯤꯄꯨꯔꯁꯤꯕꯨ ꯆꯥꯎꯈꯠꯅꯕ ꯍꯣꯠꯅꯔꯤꯕ ꯑꯁꯤꯒꯤ ꯆꯥꯡ ꯇꯥꯗꯅ ꯑꯩꯒꯤ ꯂꯩꯔꯤꯕ ꯄꯣꯄꯨꯂꯦꯁꯟꯒꯤ ꯄꯥꯔꯁꯦꯟꯇꯦꯖ ꯌꯦꯡꯉꯒ ꯑꯩꯈꯣꯏ ꯄꯥꯉꯜ ꯑꯩꯈꯣꯏꯁꯨ ꯃꯅꯤꯄꯨꯔꯁꯤꯕꯨ ꯆꯥꯎꯈꯠꯅꯕ ꯐꯒꯠꯅꯕ ꯍꯣꯠꯅꯕꯗ ꯃꯩꯇꯩꯒꯤ ꯃꯇꯨꯡ ꯏꯜꯂꯒ ꯁꯨꯝ ꯂꯥꯛꯆꯔꯤ ꯍꯧꯖꯤꯛ ꯉꯁꯤ ꯐꯥꯎꯗ꯫ ꯅꯤꯡꯊꯧ ꯂꯩꯉꯥꯛ ꯂꯩꯔꯤꯉꯩꯗꯒꯤ ꯍꯧꯔꯒ ꯅꯤꯡꯊꯧ ꯂꯩꯉꯥꯛ ꯂꯣꯏꯔꯒ ꯗꯦꯃꯣꯀ꯭ꯔꯦꯁꯤꯁꯤ ꯂꯥꯛꯈ꯭ꯔꯕ ꯃꯇꯨꯡꯁꯤꯐꯥꯎꯗ ꯑꯩꯈꯣꯏ ꯂꯦꯞꯇꯅ ꯉꯁꯤꯐꯥꯎꯗ ꯏꯔꯝꯗꯝ ꯃꯅꯤꯄꯨꯔꯁꯤꯒꯤꯗꯃꯛꯇ ꯍꯣꯠꯅꯕ ꯌꯥꯕ ꯍꯣꯠꯅꯔꯤ꯫ ꯍꯟꯗꯛ ꯑꯩꯈꯣꯏ ꯑꯣꯅꯔꯦꯕꯜ CM ꯁꯥꯔ ꯅꯣꯡꯊꯣꯝꯕꯝ ꯕꯤꯔꯦꯟꯒꯤ ꯁꯔꯀꯥꯔꯒꯤ ꯃꯇꯝꯁꯤꯗ ꯒꯦꯖꯦꯠ ꯐꯣꯡꯕꯗ ꯌꯥꯎꯈ꯭ꯔꯕꯅꯤ꯫ ꯀꯝꯃꯨꯅꯤꯇꯤ 35ꯒꯤ ꯃꯅꯨꯡꯗ ꯃꯩꯇꯩ ꯄꯥꯉꯜ ꯍꯥꯏꯕ ꯀꯝꯃꯨꯅꯤꯇꯤꯁꯤꯁꯨ ꯃꯅꯤꯄꯨꯔꯒꯤ ꯑꯁꯦꯡꯕ ꯌꯦꯜꯍꯧꯃꯤ ꯐꯨꯔꯨꯞ ꯑꯃꯅꯤ ꯍꯥꯏꯗꯅ ꯌꯥꯎꯈ꯭ꯔꯕꯅꯤ꯫ ꯁꯤꯗ ꯀꯅꯥ ꯀꯅꯥꯒꯨꯝꯕ XYZ ꯑꯩꯈꯣꯏꯒꯤ CSOꯁꯤꯡꯁꯤꯒꯤ ꯂꯤꯗꯔꯅꯦꯅ ꯂꯩꯖꯕ ꯈꯔꯅ ꯏꯇꯠ ꯇꯠꯇꯅ ꯄꯥꯉꯜ ꯀꯝꯃꯨꯅꯤꯇꯤ ꯑꯩꯈꯣꯏꯁꯤꯕꯨ ꯌꯦꯜꯍꯧꯃꯤ ꯅꯠꯇꯦ ꯍꯥꯏꯗꯅ ꯌꯥꯝ ꯇꯣꯏꯅ ꯑꯩꯈꯣꯏꯒꯤ ꯁꯣꯁꯦꯜ ꯃꯦꯗꯤꯌꯥꯗ, ꯑꯗꯨꯒ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯗ ꯌꯥꯝ ꯇꯣꯏꯅ ꯑꯩꯈꯣꯏ ꯊꯦꯡꯅꯩ꯫ ꯑꯁꯤ ꯂꯥꯏꯕꯛ ꯌꯥꯝ ꯊꯤꯕꯅꯤ꯫ ꯃꯁꯤ ꯑꯩꯈꯣꯏꯗ ꯅꯠꯇꯦ ꯆꯦꯂꯦꯟꯖ ꯇꯧꯔꯤꯁꯤ, ꯁꯔꯀꯥꯔꯗꯅꯤ ꯃꯣꯏꯅ ꯇꯧꯔꯤꯕ ꯆꯦꯂꯦꯟꯖꯁꯤ꯫ ꯂꯩꯉꯥꯛ ꯄꯥꯏꯔꯝꯕ ꯑꯃꯁꯨꯡ ꯉꯁꯤꯒꯤ ꯃꯅꯤꯄꯨꯔꯒꯤ ꯁ꯭ꯇꯦꯠ ꯒꯣꯔꯃꯦꯟꯠꯅ ꯃꯁꯤꯗꯤ ꯃꯈꯣꯏꯒꯤ ꯃꯊꯧꯅꯤ꯫ ꯃꯈꯣꯏꯅ ꯂꯥꯎꯊꯣꯛꯈ꯭ꯔꯕ, ꯃꯣꯏꯅ ꯒꯦꯖꯦꯠ ꯐꯣꯡꯗ ꯌꯥꯎꯈ꯭ꯔꯕ ꯀꯝꯃꯨꯅꯤꯇꯤ ꯑꯃꯕꯨ, ꯑꯃꯈꯛꯇ ꯅꯠꯇꯦ, ꯄꯥꯉꯜ ꯈꯛꯇ ꯅꯠꯇꯦ, ꯑꯇꯩ ꯑꯇꯩ ꯈꯔꯁꯨ ꯌꯥꯎꯔꯝꯒꯅꯤ꯫ ꯍꯧꯖꯤꯛ ꯃꯣꯏꯒꯤ ꯄꯤꯂꯔꯁꯤꯗ ꯌꯥꯎꯔꯤꯁꯦ 25 ꯈꯛꯇꯅꯤ꯫ 35ꯒꯤ ꯃꯅꯨꯡꯗ ꯑꯩꯈꯣꯏꯒꯤ 25 ꯏꯔꯒꯗꯤ ꯂꯦꯝꯍꯧꯔꯤꯁꯤ 10 ꯂꯦꯝꯍꯧꯔꯤ꯫ 10ꯁꯤ ꯀꯅꯥ ꯀꯅꯥꯅꯣ, ꯀꯔꯤ ꯃꯔꯝꯒꯤ ꯍꯥꯞꯇ꯭ꯔꯤꯕꯅꯣ? ꯃꯁꯤ ꯃꯣꯏꯁꯦ, ꯃꯣꯏꯅ ꯌꯦꯜꯍꯧꯃꯤꯒꯤ ꯁꯥꯔꯇꯤꯐꯤꯀꯦꯠꯁꯦ ꯐꯦꯗꯔꯦꯁꯟ ꯑꯣꯐ ꯍꯥꯎꯃꯤꯅ ꯄꯤꯔꯕ꯭ꯔꯥ? ꯌꯦꯜꯍꯧꯃꯤꯅꯤ, ꯌꯦꯜꯍꯧꯃꯤ ꯅꯠꯇꯦ ꯍꯥꯏꯕꯁꯦ ꯃꯈꯣꯏꯅ ꯒꯣꯔꯃꯦꯟ ꯃꯊꯛꯁꯤꯗ ꯂꯩꯔꯕ꯭ꯔꯕ? ꯃꯁꯤꯒꯤ ꯀꯩꯅꯣꯁꯤ ꯃꯣꯏꯅ ꯍꯥꯏꯕ ꯌꯥꯕ꯭ꯔꯕ? ꯁꯔꯀꯥꯔꯅ ꯈꯟꯕ ꯌꯥꯕ ꯈꯜꯂꯒ, ꯊꯤꯕ ꯌꯥꯕ ꯊꯤꯔꯒ, ꯗꯥꯇꯥ ꯃꯌꯥꯝ ꯑꯃ ꯀꯂꯦꯛꯁꯟ ꯇꯧꯔ ꯃꯇꯨꯡ, ꯅꯩꯅꯔ ꯃꯇꯨꯡꯗ, ꯍꯥꯏꯔꯤꯕ ꯀꯝꯃꯨꯅꯤꯇꯤꯁꯤꯡꯁꯦ ꯌꯦꯜꯍꯧꯃꯤ ꯑꯁꯦꯡꯕꯅꯤ ꯍꯥꯏꯗꯅ ꯒꯦꯖꯦꯠ ꯐꯣꯡꯕꯗ ꯌꯥꯎꯕꯁꯤꯃꯛꯇꯗ, ꯑꯩꯒꯤ ꯏꯌꯥꯝꯕ, ꯑꯩꯒꯤ ꯅꯨꯡꯁꯤꯔꯕ ꯏꯌꯥꯝꯕ ꯁꯥꯄꯝꯗ ꯖꯥꯗꯨꯃꯅꯤ, ꯐꯦꯗꯔꯦꯁꯟ ꯑꯣꯐ ꯍꯥꯎꯃꯤꯒꯤ ꯄ꯭ꯔꯁꯤꯗꯦꯟ ꯑꯣꯏꯕꯤꯔꯤꯕ ꯏꯌꯥꯝꯕꯅ ꯏꯇꯠ ꯇꯠꯇꯅ ꯄꯥꯉꯜ ꯀꯝꯃꯨꯅꯤꯇꯤ ꯑꯩꯈꯣꯏꯗ ꯑꯦꯇꯦꯛ ꯇꯧꯕꯤꯕꯁꯦ, ꯃꯁꯤꯃꯛ ꯑꯩꯈꯣꯏ ꯌꯥꯝꯅ, ꯀꯔꯤ ꯍꯥꯏꯗꯣꯏꯅꯣ, ꯌꯥꯝꯅ ꯌꯥꯝ ꯁꯦꯟꯇꯤꯃꯦꯟ ꯑꯣꯏ꯫ ꯑꯗꯨꯕꯨ ꯏꯌꯥꯝꯕꯗ ꯑꯩꯈꯣꯏ ꯇꯥꯏꯅꯕꯒꯤ ꯃꯊꯧ ꯂꯩꯇꯦ꯫ ꯑꯩꯈꯣꯏꯗꯤ ꯒꯣꯔꯃꯦꯟꯅ ꯔꯤꯀꯒꯅꯥꯏꯖ ꯇꯧꯈ꯭ꯔꯕ ꯀꯝꯃꯨꯅꯤꯇꯤ ꯑꯃꯅꯤ꯫ ꯏꯌꯥꯝꯕꯒꯤ ꯄꯤꯂꯔ ꯑꯗꯨ ꯂꯧꯊꯣꯛꯈꯤꯕ ꯑꯃꯁꯨꯡ ꯊꯝꯕ ꯍꯥꯏꯕꯁꯦ ꯒꯣꯔꯃꯦꯟꯒꯤ ꯐꯤꯔꯦꯞꯇ ꯂꯥꯛꯀꯅꯤ꯫ ꯀꯝꯃꯨꯅꯤꯇꯤ ꯂꯩꯍꯧꯔꯤꯕ ꯃꯌꯥꯝꯁꯤꯡꯁꯤꯒꯤ ꯑꯗꯨꯒꯨꯝꯕ ꯀꯔꯤꯒꯨꯝꯕ ꯑꯃ ꯈꯔꯗꯤ ꯂꯥꯛꯀꯅꯤ ꯍꯥꯏꯕ꯫ ꯑꯗꯨꯒꯤ ꯃꯇꯝꯗꯨꯗ ꯏꯌꯥꯝꯕꯒꯤ ꯄꯤꯂꯔꯁꯦ ꯂꯩꯕ ꯌꯥꯏ, ꯂꯩꯇꯕ ꯌꯥꯏ ꯍꯥꯏꯕꯗꯨ ꯏꯌꯥꯝꯕꯅ ꯑꯃꯨꯛ ꯈꯪꯕꯤꯔꯣ꯫ ꯑꯩꯈꯣꯏ ꯒꯣꯔꯃꯦꯟꯗ ꯇꯧꯕ ꯌꯥꯕ ꯄ꯭ꯔꯣꯁꯦꯁ ꯃꯌꯥꯝ ꯇꯧꯅꯅꯕꯒꯤ ꯑꯩꯈꯣꯏ ꯐꯤꯔꯦꯞ ꯂꯩꯖꯔꯦ꯫ ꯍꯥꯏꯔꯤꯕ ꯄꯤꯂꯔꯁꯤꯅ ꯀꯝꯃꯨꯅꯤꯇꯤ ꯃꯁꯦꯟꯒꯤ ꯃꯔꯛꯇ ꯂꯤꯡꯗꯣꯟ ꯄꯣꯝꯂꯒꯗꯕ ꯑꯗꯨꯝꯕ ꯄꯤꯂꯔ ꯑꯃ ꯑꯣꯏꯕꯅ, ꯃꯁꯤꯗꯤ ꯂꯩꯕ ꯌꯥꯗꯕ ꯑꯗꯨꯝꯕ ꯄꯤꯂꯔ ꯑꯃꯈꯛꯅꯤꯅ ꯍꯥꯏꯕꯗꯨ ꯑꯩꯒꯤ ꯋꯥꯈꯜꯗ ꯑꯩꯈꯣꯏ ꯊꯝꯖꯒꯦ ꯁꯨꯃꯥꯏꯅ ꯇꯧꯅ꯫ ꯇꯣꯄꯤꯛꯁꯤ ꯈꯤꯇꯪ ꯊꯩꯗꯣꯛꯆꯔꯒ ꯃꯈꯥ ꯇꯥꯅ ꯑꯣꯖꯥꯗꯒꯤ ꯈꯪꯖꯅꯤꯡꯕꯁꯤ, ꯑꯣꯖꯥꯅ ꯆꯍꯤ ꯈꯨꯗꯤꯡꯒꯤ Peace and the Communal Harmony Integrity ꯍꯥꯏꯕꯗ ꯌꯨꯝꯐꯝ ꯑꯣꯏꯔꯒ ꯇꯣꯉꯥꯟ ꯇꯣꯉꯥꯟꯕ ꯂꯝꯗ ꯁꯛꯅꯥꯏꯔꯕ ꯃꯤꯑꯣꯏꯁꯤꯡ ꯈꯟꯒꯠꯂꯒ ꯑꯦꯋꯥꯔꯗ ꯄꯤꯕꯒꯤ ꯊꯧꯔꯝ ꯑꯃ ꯄꯥꯡꯊꯣꯛꯏ꯫ ꯑꯗꯣ ꯍꯥꯏꯔꯤꯕ ꯑꯦꯋꯥꯔꯗ ꯑꯁꯤ ꯀꯔꯝꯕ ꯋꯥꯈꯜꯂꯣꯟꯗ ꯄꯤꯕꯅꯣ, ꯑꯗꯨꯗꯨꯒ ꯑꯦꯋꯥꯔꯗꯤꯁꯤꯡꯅ ꯃꯇꯧ ꯀꯔꯝꯅ ꯈꯟꯒꯠꯄꯅꯣ ꯍꯥꯏꯕꯒꯤ ꯃꯇꯥꯡꯗ ꯋꯥꯐꯝ ꯈꯤꯇꯪ ꯊꯝꯕꯤꯌꯨ ꯑꯣꯖꯥꯅ꯫ ꯑꯩꯈꯣꯏꯒꯤ ꯑꯃꯥꯀꯣ ꯍꯥꯏꯅ ꯈꯪꯅꯔꯤꯕ All Manipur Muslim Art and Cultural Organization, ꯑꯃꯥꯀꯣꯁꯦ 1997ꯗ ꯁꯥꯐꯣꯡꯈꯤꯕꯅꯤ꯫ ꯃꯁꯤꯒꯤ ꯃꯇꯨꯡꯗ ꯑꯩꯈꯣꯏ ꯂꯣꯀꯦꯜꯒꯤ ꯑꯣꯏꯕ ꯊꯕꯛ ꯈꯔ ꯑꯩꯈꯣꯏ ꯇꯧꯕ ꯍꯧꯖꯈꯤ꯫ ꯃꯇꯝꯒꯤ ꯃꯇꯨꯡ ꯏꯟꯅ ꯑꯩꯈꯣꯏ ꯁ꯭ꯇꯦꯠ ꯂꯦꯚꯦꯜ ꯑꯣꯜꯂꯕ ꯃꯇꯨꯡꯗ ꯑꯩꯈꯣꯏꯁꯦ ꯃꯅꯤꯄꯨꯔꯗ ꯂꯩꯃꯤꯟꯅꯔꯤꯕ ꯌꯦꯜꯍꯧꯃꯤ ꯐꯨꯔꯨꯞ ꯃꯌꯥꯝꯁꯤꯡꯁꯦ ꯑꯃꯒ ꯑꯃꯒ ꯁꯤꯈꯣ ꯅꯥꯈꯣꯅꯅ, ꯑꯃꯒ ꯑꯃꯒꯤ ꯃꯇꯦꯡ ꯑꯃꯅ ꯄꯥꯡꯅꯅ, ꯑꯩꯈꯣꯏ ꯃꯁꯦꯟ ꯌꯥꯝ ꯅꯨꯡꯁꯤ ꯆꯥꯟꯅꯅ ꯂꯩꯃꯤꯟꯅꯒꯗꯕꯅꯤ ꯍꯥꯏꯕꯒꯤ ꯃꯦꯁꯦꯖꯒ ꯂꯣꯏꯅꯅ ꯇꯣꯉꯥꯟ ꯇꯣꯉꯥꯟꯕ ꯐꯤꯜꯗ ꯊꯕꯛ ꯇꯧꯖꯔꯤꯕ ꯈ꯭ꯋꯥꯏ ꯄꯨꯝꯅꯃꯛꯄꯨ ꯑꯩꯈꯣꯏꯅ ꯊꯤꯗꯣꯛꯆꯔꯒ ꯃꯈꯣꯏꯕꯨ ꯅꯧꯍꯧꯅꯅ ꯑꯦꯋꯥꯔꯗ ꯄꯤꯗꯨꯅ ꯏꯀꯥꯏ ꯈꯨꯝꯅꯕ ꯎꯠꯄ꯫ ꯃꯁꯤꯒꯤ ꯀꯥꯟꯅꯕꯅ ꯀꯣꯂꯦꯖꯀꯤ ꯁ꯭ꯇꯨꯗꯦꯟꯠꯁꯤꯡ, ꯍꯥꯏ ꯁ꯭ꯀꯨꯜꯒꯤ ꯁ꯭ꯇꯨꯗꯦꯟꯠꯁꯤꯡ ꯃꯌꯥꯝ ꯑꯁꯤ ꯑꯦꯋꯥꯔꯗ ꯑꯁꯤ ꯐꯪꯅꯅꯕꯒꯤ ꯑꯐꯕꯒꯤ ꯂꯝꯖꯦꯟ ꯑꯃꯈꯛ ꯌꯥꯎꯍꯟꯕ ꯍꯥꯏꯕꯁꯤꯒꯤ ꯑꯩꯈꯣꯏꯒꯤ ꯄꯥꯟꯗꯝ ꯑꯣꯏꯖꯔꯒ, ꯍꯥꯏꯔꯤꯕ ꯑꯦꯋꯥꯔꯗ ꯑꯁꯤꯁꯨ ꯑꯩꯈꯣꯏꯅ ꯆꯍꯤꯒꯤ ꯑꯣꯏꯅ ꯂꯦꯞꯇꯅ ꯄꯥꯡꯊꯣꯛꯇꯨꯅ ꯂꯥꯛꯆꯔꯤꯕ Peace and Communal Harmony Integrity Functionꯒ ꯂꯣꯏꯅꯅ ꯇꯣꯉꯥꯟ ꯇꯣꯉꯥꯟꯕ ꯐꯤꯜꯗ ꯃꯤꯊꯣꯏ ꯃꯤꯍꯦꯟꯂꯕꯁꯤꯡꯕꯨ ꯈꯟꯒꯠꯆꯔꯒ ꯑꯩꯈꯣꯏ ꯑꯦꯋꯥꯔꯗ ꯄꯤꯖꯕ ꯍꯧꯈꯤꯕꯅꯤ꯫ ꯍꯥꯏꯔꯤꯕꯁꯤ 25 ꯖꯨꯟ 2000ꯗꯒꯤ ꯃꯇꯝ ꯑꯗꯨꯒꯤ His Excellency the Governor of Manipur Shri ꯕꯦꯗ ꯄ꯭ꯔꯀꯥꯁ ꯃꯔꯋꯥꯅ ꯆꯤꯐ ꯒꯦꯁ ꯑꯣꯏꯕꯤꯔꯒ ꯍꯩꯉꯥꯡ ꯑꯦꯁꯦꯝꯕ꯭ꯂꯤ ꯀꯟꯁꯇꯤꯇ꯭ꯋꯦꯟꯁꯤꯗꯒꯤ ꯀꯥꯕꯤꯔꯛꯄ ꯃꯇꯝ ꯑꯗꯨꯒꯤ Minister of Art and Culture Doctor W ꯊꯣꯏꯕꯅ ꯄ꯭ꯔꯤꯁꯥꯏꯗ ꯇꯧꯕꯤꯔꯒ ꯃꯇꯝ ꯑꯗꯨꯒꯤ Honourable Minister MOBC MD Alauddin Shah, ꯃꯇꯝ ꯑꯃꯒꯤ ꯑꯣꯅꯔꯦꯕꯜ ꯆꯤꯐ ꯃꯤꯅꯤꯁꯇꯔꯒꯤ ꯃꯆꯥꯅꯨꯄꯥ ꯑꯍꯟ, ꯍꯥꯏꯔꯤꯕ ꯔꯦꯁꯄꯦꯛꯇꯦꯗ ꯁꯥꯔ ꯑꯁꯤꯅ ꯒꯦꯁ ꯑꯣꯐ ꯑꯣꯅꯔ ꯑꯣꯏꯕꯤꯔꯒ ꯑꯩꯈꯣꯏ ꯐꯪꯁꯟ ꯑꯁꯤ ꯌꯥꯝꯅ ꯊꯥꯖꯗꯅ ꯑꯩꯈꯣꯏ ꯌꯥꯝꯅ ꯁꯛꯁꯦꯁ ꯑꯣꯏꯅ ꯄꯥꯡꯊꯣꯛꯈꯤ꯫ ꯑꯩꯈꯣꯏꯅ ꯑꯍꯥꯟꯕꯗ ꯑꯩꯈꯣꯏ ꯍꯥꯏꯔꯤꯕ ꯐꯪꯁꯟꯁꯤ ꯇꯧꯅꯕ ꯍꯣꯠꯅꯕꯗ 1999ꯗꯒꯤ ꯑꯩꯈꯣꯏ ꯊꯕꯛꯁꯤ ꯄꯥꯡꯊꯣꯛꯅꯕ ꯍꯣꯠꯅꯖꯈꯤ꯫ ꯑꯦꯛꯁꯂꯦꯟꯁꯤ ꯒꯚꯔꯅꯔ ꯑꯣꯐ ꯃꯅꯤꯄꯨꯔ ꯎꯅꯅꯕ ꯍꯣꯠꯅꯕꯗ ꯃꯇꯝ ꯈꯔ ꯂꯧꯈꯤ꯫ ꯂꯥꯏꯕꯛ ꯐꯗꯅ ꯃꯥ ꯎꯅꯕ ꯐꯪꯂꯕ ꯃꯇꯨꯡꯗ ꯃꯍꯥꯛꯅ ꯍꯥꯏꯔꯤꯕ ꯃꯇꯝ 25 ꯖꯨꯟ 2000 ꯑꯁꯤ ꯂꯦꯞꯄꯤꯔꯛꯇꯨꯅ ꯍꯥꯏꯔꯤꯕ ꯅꯨꯃꯤꯠ ꯑꯁꯤꯗ ꯑꯩꯈꯣꯏ ꯄꯥꯡꯊꯣꯛꯅꯅꯕꯒꯤ ꯊꯧꯔꯥꯡ ꯇꯧꯖꯈꯤ꯫ ꯑꯩꯈꯣꯏꯅ ꯑꯦꯋꯥꯔꯗꯤ ꯁꯦꯂꯦꯛꯁꯟ ꯇꯧꯕꯁꯤ ꯑꯍꯥꯟꯕꯗ ꯇꯣꯉꯥꯟ ꯇꯣꯉꯥꯟꯕ ꯐꯤꯜꯗ ꯃꯤꯊꯣꯏ ꯃꯤꯍꯦꯜꯂꯕ ꯃꯅꯤꯄꯨꯔꯒꯤ ꯑꯍꯥꯟ ꯑꯍꯥꯟꯕ ꯑꯣꯏꯈꯤꯕꯁꯤꯡ, ꯃꯔꯨꯑꯣꯏꯅ ꯃꯩꯇꯩꯒꯤ ꯑꯍꯥꯟꯕ, ꯄꯥꯉꯜꯒꯤ ꯑꯍꯥꯟꯕ, ꯑꯗꯨꯒ ꯗꯤꯐ꯭ꯔꯦꯟꯁ ꯇ꯭ꯔꯥꯏꯕꯦꯜ ꯀꯝꯃꯨꯅꯤꯇꯤꯒꯤ ꯑꯍꯥꯟ ꯑꯍꯥꯟꯕ, ꯑꯗꯨꯒ ꯃꯅꯤꯄꯨꯔ ꯄꯨꯝꯕꯒꯤ ꯑꯍꯥꯟꯕ ꯍꯥꯏꯕꯁꯤ ꯑꯩꯈꯣꯏ ꯑꯍꯥꯟꯕ 2025 ꯖꯨꯟꯁꯤꯗ ꯑꯩꯈꯣꯏ ꯃꯤ 21 ꯑꯩꯈꯣꯏ ꯑꯦꯋꯥꯔꯗ ꯄꯤꯗꯨꯅ ꯏꯀꯥꯏ ꯈꯨꯝꯅꯖꯈꯤ꯫ ꯃꯁꯤ ꯃꯇꯨꯡꯗ 2000ꯒꯤ ꯑꯦꯋꯥꯔꯗ ꯑꯁꯤ ꯁꯛꯁꯦꯁ ꯑꯣꯏꯈ꯭ꯔꯕ ꯃꯇꯨꯡꯗ ꯃꯊꯪꯒꯤ 2001ꯒꯤ ꯑꯦꯋꯥꯔꯗ ꯄꯤꯅꯅꯕꯒꯤ ꯑꯩꯈꯣꯏ ꯑꯃꯨꯛ ꯀꯃꯥꯏꯅ ꯇꯧꯔꯒ ꯈꯟꯁꯤꯒꯦ ꯍꯥꯏꯗꯅ ꯑꯩꯈꯣꯏ ꯑꯣꯔꯒꯅꯥꯏꯖꯦꯁꯟ ꯑꯁꯤꯒꯤ ꯑꯦꯛꯖꯤꯀ꯭ꯌꯨꯇꯤꯚ ꯕꯣꯗꯤ, ꯑꯦꯗꯚꯥꯏꯖꯔꯁꯤꯡ, ꯑꯗꯨꯒ ꯑꯩꯈꯣꯏ ꯁꯤꯝꯄꯦꯊꯥꯏꯖꯔ ꯌꯥꯎꯅ ꯑꯩꯈꯣꯏ ꯈꯟꯅꯕ ꯍꯧꯈꯤ꯫ ꯍꯥꯏꯔꯤꯕ ꯑꯃꯥꯀꯣ ꯑꯁꯤ ꯁꯨꯞꯅꯒꯤ ꯃꯨꯁꯂꯤꯝ ꯈꯛꯀꯤ ꯑꯣꯏꯕ ꯑꯣꯔꯒꯅꯥꯏꯖꯦꯁꯟ ꯑꯣꯏꯕꯅꯤꯅ ꯑꯩꯈꯣꯏꯅ ꯃꯦꯝꯕꯔꯁꯤꯡ ꯈꯔ ꯌꯥꯎꯍꯟꯅꯤꯡꯕ, ꯃꯔꯨꯑꯣꯏꯅ ꯕꯤꯒ ꯕ꯭ꯔꯗꯔ ꯑꯣꯏꯔꯤꯕ ꯃꯩꯇꯩ ꯏꯆꯤꯜ ꯏꯅꯥꯎꯁꯤꯡꯒꯤ ꯁꯥꯏꯠꯇꯒꯤꯁꯨ ꯑꯩꯈꯣꯏ ꯃꯦꯝꯕꯔ ꯈꯔ ꯌꯥꯎꯍꯟꯅꯤꯡꯕ ꯂꯩꯕꯅ ꯃꯔꯝ ꯑꯣꯏꯔꯀꯥꯟꯗ The All Manipur Art and Culture and Sports Development Society, ꯑꯃꯛꯁꯥ ꯍꯥꯏꯅ ꯈꯪꯅꯕ ꯑꯣꯔꯒꯅꯥꯏꯖꯦꯁꯟ ꯑꯃꯁꯨ 2001 ꯁꯤꯗ ꯑꯩꯈꯣꯏꯅ ꯁꯥꯐꯣꯡꯖꯈꯤ꯫ ꯑꯁꯤꯒꯤ ꯃꯇꯨꯡꯗ ꯍꯥꯏꯔꯤꯕ ꯃꯤꯑꯣꯏ ꯀꯌꯥ, ꯃꯅꯤꯄꯨꯔꯒꯤ ꯁꯛꯅꯥꯏꯔꯕ ꯀꯌꯥ ꯑꯩꯈꯣꯏꯅ ꯃꯦꯝꯕꯔ ꯑꯣꯏꯕꯤꯅꯕꯒꯤꯗꯃꯛꯇ ꯏꯟꯚꯥꯏꯠ ꯇꯧꯕꯗ ꯌꯥꯕꯤꯔꯛꯇꯅ ꯑꯃꯥꯀꯣꯅ ꯑꯣꯔꯒꯅꯥꯏꯖ ꯇꯧꯕ, ꯑꯗꯨꯒ ꯑꯃꯛꯁꯥ ꯍꯥꯏꯕ ꯑꯣꯜ ꯀꯝꯃꯨꯅꯤꯇꯤꯒꯤ ꯑꯣꯔꯒꯅꯥꯏꯖꯦꯁꯟ ꯑꯁꯤꯅ, ꯁꯣꯁꯥꯏꯇꯤꯁꯤꯅ ꯁ꯭ꯄꯣꯟꯁꯔ ꯇꯧꯔꯒ ꯑꯩꯈꯣꯏ ꯃꯊꯪꯒꯤ 2001ꯗꯒꯤ ꯀꯟꯇꯤꯅ꯭ꯌꯨꯁꯂꯤ ꯑꯩꯈꯣꯏ ꯆꯠꯊꯗꯨꯅ ꯂꯥꯛꯏ꯫ ꯏꯅꯥꯎꯅ ꯍꯪꯕꯤꯈꯤꯕ ꯉꯁꯥꯏꯒꯤ ꯑꯦꯋꯥꯔꯗꯤ ꯀꯃꯥꯏꯅ ꯁꯦꯂꯦꯛꯁꯟ ꯇꯧꯕꯒꯦ ꯍꯥꯏꯕ ꯃꯇꯥꯡꯗ ꯑꯩ ꯈꯤꯇꯪ ꯊꯝꯖꯔꯛꯀꯦ꯫ ꯐꯥꯔꯁ ꯏꯟ ꯃꯅꯤꯄꯨꯔ ꯑꯣꯏꯕ ꯉꯥꯛꯇ ꯑꯩꯈꯣꯏꯁꯦ ꯄꯤꯔꯝꯕꯗꯒꯤ ꯃꯁꯤ ꯆꯍꯤ ꯁꯨꯝ ꯌꯥꯝꯁꯜꯂꯛꯄ ꯍꯥꯏꯇꯥꯔꯦ, ꯐꯥꯔꯁ ꯏꯟ ꯃꯅꯤꯄꯨꯔꯁꯦ ꯄꯤꯅꯅꯕ ꯃꯤꯁꯤ ꯂꯩꯁꯤꯜꯂꯛꯇꯕ ꯍꯥꯏꯇꯥꯔꯦ꯫ ꯑꯗꯒꯤ ꯑꯩꯈꯣꯏꯅ ꯄ꯭ꯔꯥꯏꯚꯦꯠ ꯍꯣꯁꯄꯤꯇꯥꯜ, ꯄ꯭ꯔꯥꯏꯚꯦꯠ ꯁ꯭ꯀꯨꯜ, ꯑꯗꯨꯒ ꯇꯣꯉꯥꯟ ꯇꯣꯉꯥꯟꯕ ꯏꯟꯇꯔꯄ꯭ꯔꯤꯅꯔꯁꯤꯡꯁꯤ ꯑꯩꯈꯣꯏꯅ ꯃꯣꯏꯁꯤ ꯈꯟꯒꯠꯂꯒ ꯑꯩꯈꯣꯏ ꯑꯦꯋꯥꯔꯗ ꯄꯤꯕ ꯍꯧꯖꯈꯤꯕꯅꯤ꯫ ꯑꯗꯨ ꯃꯣꯏ ꯑꯦꯋꯥꯔꯗꯁꯤ ꯀꯃꯥꯏꯅ ꯈꯟꯒꯦ ꯍꯥꯏꯕꯗꯨꯅꯤ ꯏꯅꯥꯎꯅ ꯄꯥꯝꯃꯤꯁꯦ꯫ ꯑꯦꯋꯥꯔꯗꯁꯤ ꯃꯈꯣꯏ ꯃꯈꯣꯏꯒꯤ ꯇꯧꯖꯔꯤꯕ ꯊꯕꯛ ꯑꯗꯨꯗ ꯑꯩꯈꯣꯏꯅ ꯕꯦꯁ ꯇꯧꯔꯒ ꯃꯈꯣꯏꯅ ꯌꯥꯝꯅ ꯄ꯭ꯔꯣꯃꯤꯅꯦꯟ ꯑꯣꯏꯅ ꯊꯕꯛ ꯇꯧꯕꯁꯤꯡ ꯑꯗꯨꯒꯤ ꯃꯔꯛꯇ ꯑꯩꯈꯣꯏꯅ ꯈꯟꯒꯠꯂꯒ ꯅꯦꯛꯁ ꯕꯥꯏ ꯅꯦꯛꯁ ꯁꯨꯝ ꯑꯩꯈꯣꯏ ꯁꯨꯝ ꯄꯤꯔ ꯂꯥꯛꯄꯅꯤ꯫ ꯍꯟꯗꯛ ꯆꯥꯎꯕ ꯀꯧꯕꯨꯝ ꯄꯤꯈ꯭ꯔꯦ, ꯃꯊꯪꯗ ꯇꯣꯝꯕ ꯀꯧꯕꯨꯝ ꯄꯤꯕ, ꯃꯔꯝꯗꯤ ꯁꯦꯝ ꯐꯤꯜꯗ ꯃꯤ ꯃꯉꯥ ꯊꯕꯛ ꯇꯧꯔꯦꯕ, ꯃꯤ ꯃꯉꯥꯗꯨ ꯀꯅꯥꯅ ꯏꯍꯥꯟ ꯍꯥꯟꯒꯦ, ꯀꯅꯥꯅ ꯍꯦꯟꯅ ꯊꯕꯛ ꯐꯖꯅ ꯇꯧꯒꯦ ꯍꯥꯏꯕꯗꯨ ꯑꯩꯈꯣꯏ ꯃꯗꯨꯒꯤ ꯁꯔꯚꯦ ꯔꯤꯄꯣꯔꯠ ꯑꯃꯈꯛ ꯑꯩꯈꯣꯏ ꯆꯠꯆꯩ꯫ ꯃꯗꯨꯒꯤ ꯃꯇꯨꯡꯗ ꯑꯩꯈꯣꯏꯅ ꯍꯥꯏꯔꯤꯕ ꯃꯁꯤꯅ ꯑꯍꯥꯟꯕ ꯑꯣꯏꯅ ꯄꯤꯔꯁꯦ ꯍꯥꯏꯅ ꯁꯨꯃꯥꯏꯅ ꯇꯧꯅ ꯀꯣꯟ ꯅꯥꯏꯅꯕ ꯁꯨꯝ ꯄꯤꯕ ꯍꯧꯔꯛꯈꯤꯕꯅꯤ꯫ ꯌꯥꯝ ꯅꯨꯡꯉꯥꯏ꯫ ꯃꯈꯥ ꯇꯥꯖꯔꯛꯄ ꯑꯣꯏꯅ, ꯍꯥꯏꯔꯤꯕ ꯑꯦꯋꯥꯔꯗ ꯑꯁꯤ ꯆꯍꯤ ꯈꯨꯗꯤꯡꯒꯤ ꯄꯤ ꯍꯥꯏꯔꯒꯁꯨ, ꯍꯧꯈꯤꯕ ꯀꯨꯝꯖꯥ 2023ꯗꯒꯤ ꯍꯧꯖꯤꯛ ꯐꯥꯎꯕ ꯅꯦ ꯇꯥꯗ꯭ꯔꯤꯕ ꯃꯩꯇꯩ ꯑꯃꯗꯤ ꯀꯨꯀꯤꯒꯤ ꯑꯀꯟꯕ ꯏꯔꯥꯡ ꯑꯁꯤꯅ ꯃꯔꯝ ꯑꯣꯏꯔꯒ ꯀꯨꯝꯖꯥ 2023-24 ꯑꯦꯋꯥꯔꯗ ꯑꯁꯤ ꯄꯤꯅꯕꯒꯤ ꯐꯪꯁꯟ ꯄꯥꯡꯊꯣꯛꯈꯤꯗꯕ ꯃꯥꯜꯂꯤ꯫ ꯑꯗꯨ ꯍꯧꯖꯤꯛ ꯀꯨꯝꯖꯥ 2025ꯅꯤ ꯍꯧꯖꯤꯛ ꯍꯧꯖꯤꯛ ꯆꯠꯂꯤꯁꯤ꯫ ꯆꯍꯤ ꯑꯁꯤꯒꯤ ꯑꯣꯏꯅꯁꯨ ꯍꯥꯏꯔꯤꯕ ꯑꯦꯋꯥꯔꯗ ꯄꯤꯅꯕꯒꯤ ꯐꯪꯁꯟ ꯑꯁꯤ ꯄꯥꯡꯊꯣꯛꯄꯒꯤ ꯋꯥꯐꯝ ꯂꯩꯕ꯭ꯔꯥ ꯅꯠꯇ꯭ꯔꯒ ꯄꯥꯡꯊꯣꯛꯂꯣꯏꯗ꯭ꯔꯥ ꯍꯥꯏꯕꯗꯨꯒꯤ ꯃꯇꯥꯡꯗꯣ ꯋꯥꯐꯝ ꯈꯤꯇꯪ ꯊꯝꯕꯤꯌꯨꯕ ꯌꯥꯅꯤ꯫ ꯅꯨꯡꯉꯥꯏ, ꯃꯗꯨꯃꯁꯨ ꯌꯥꯝ ꯐꯖꯕ ꯀꯣꯏꯁꯟ ꯑꯃꯅꯤ꯫ ꯑꯩꯈꯣꯏ 2000ꯗꯒꯤ ꯍꯧꯈꯤꯕ ꯐꯪꯁꯟꯁꯤ 2000 ꯑꯩꯈꯣꯏꯒꯤ 22 ꯐꯥꯎꯒꯤ ꯂꯦꯞꯇꯅ ꯑꯩꯈꯣꯏ ꯄꯥꯡꯊꯣꯛꯆꯈ꯭ꯔꯦ꯫ 23ꯒꯤꯁꯤ ꯑꯩꯈꯣꯏ 23ꯒꯤ ꯃꯦꯒꯤ ꯇꯥꯡ 6ꯇ ꯄꯥꯡꯊꯣꯛꯅꯅꯕꯒꯤ ꯑꯩꯈꯣꯏ ꯊꯧꯔꯥꯡ ꯇꯧꯕ ꯂꯣꯏꯔꯕ ꯃꯇꯨꯡꯗ, ꯍꯥꯏꯔꯤꯕ 23ꯒꯤ ꯃꯦꯒꯤ ꯇꯥꯡ 3ꯗ ꯀꯟꯐ꯭ꯂꯤꯛ ꯑꯁꯤ ꯊꯣꯛꯂꯛꯄꯗꯒꯤ ꯑꯩꯈꯣꯏ ꯄ꯭ꯔꯣꯒ꯭ꯔꯥꯝ ꯑꯁꯤ ꯄꯥꯡꯊꯣꯛꯄ ꯌꯥꯗꯅ ꯂꯥꯛꯈꯤꯕꯅꯤ꯫ ꯃꯁꯤꯒꯤ ꯑꯆꯧꯕ ꯃꯔꯝꯗꯤ ꯀꯔꯤꯒꯤꯅꯣ ꯍꯥꯏꯀꯥꯟꯗ, ꯃꯅꯤꯄꯨꯔꯒꯤ ꯆꯤꯡꯌꯥ ꯇꯝꯌꯥꯗ ꯂꯩꯔꯤꯕ ꯑꯩꯈꯣꯏꯒꯤ ꯏꯅꯣꯁꯦꯟ ꯄꯥꯔꯁꯟꯁꯤꯡ ꯃꯌꯨꯝ ꯃꯀꯩ ꯃꯩ ꯊꯥꯕꯤꯈꯤꯕ, ꯑꯗꯨꯒꯤ ꯑꯋꯥ ꯑꯅꯥ ꯇꯥꯔꯕ ꯃꯌꯥꯝ, ꯑꯗꯒꯤ ꯁꯦꯟ ꯊꯨꯝꯒꯤ ꯐꯤꯕꯝ ꯐꯠꯇꯕ ꯃꯌꯥꯝꯁꯤꯡꯁꯤꯗ ꯑꯩꯈꯣꯏꯅ ꯑꯦꯋꯥꯔꯗꯁꯤ ꯃꯁꯤ ꯃꯇꯝ ꯑꯣꯏꯗ꯭ꯔꯤ, ꯃꯁꯤ ꯃꯇꯝ ꯈꯔ ꯑꯩꯈꯣꯏ ꯌꯩꯊꯣꯛꯈꯤꯁꯤ ꯍꯥꯏꯗꯅ ꯑꯩꯈꯣꯏ ꯈꯟꯅꯔ ꯃꯇꯨꯡꯗ ꯌꯩꯊꯣꯛꯇꯨꯅ ꯂꯥꯛꯈꯤꯕꯅꯤ꯫ ꯑꯗꯨꯕꯨ ꯍꯧꯖꯤꯛꯇꯤ ꯈꯖꯤꯛ ꯈꯔ ꯈꯖꯤꯛ ꯐꯔꯦ ꯍꯥꯏꯕꯒꯤ ꯋꯥꯅꯤ꯫ ꯇꯧꯕꯇꯕꯨ ꯑꯦꯋꯥꯔꯗ ꯄꯤꯕꯁꯤ ꯑꯦꯋꯥꯔꯗꯤꯗꯨꯒꯤꯗꯤ ꯌꯥꯝ ꯄꯥꯝꯖꯕ, ꯑꯗꯨ ꯑꯩꯈꯣꯏꯅ ꯄꯤꯒꯗꯧꯔꯤꯕ ꯑꯩꯈꯣꯏꯅꯁꯨ ꯄꯤꯅꯤꯡꯕ, ꯕꯠ ꯉꯁꯤ ꯃꯅꯤꯄꯨꯔꯗ ꯑꯣꯏꯔꯤꯕ ꯀꯝꯃꯨꯅꯤꯇꯤ ꯑꯅꯤꯒꯤ ꯍꯥꯏꯅ ꯍꯥꯏ꯫ ꯑꯩꯈꯣꯏꯗꯤ ꯃꯗꯨ ꯀꯝꯃꯨꯅꯤꯇꯤ ꯑꯅꯤꯈꯛꯀꯤꯅꯤ ꯍꯥꯏꯅ ꯂꯧꯖꯗꯦ꯫ ꯑꯩꯈꯣꯏꯒꯤꯗꯤ ꯃꯅꯤꯄꯨꯔꯕꯨ ꯊꯨꯒꯥꯏꯅꯕ ꯍꯣꯠꯅꯔꯛꯄ ꯒ꯭ꯔꯨꯞ ꯑꯃ, ꯃꯅꯤꯄꯨꯔ ꯀꯟꯅꯕ ꯒ꯭ꯔꯨꯞ ꯑꯃ꯫ ꯃꯅꯤꯄꯨꯔ ꯀꯟꯅꯕ ꯍꯥꯏꯕꯁꯤꯅ ꯇꯝꯄꯥꯛꯇ ꯂꯩꯕ, ꯚꯦꯂꯤꯗ ꯂꯩꯔꯤꯕ ꯃꯩꯇꯩ ꯑꯃꯁꯨꯡ ꯃꯩꯇꯩꯒ ꯄꯨꯟꯅ ꯈꯨꯟꯗꯥꯃꯤꯟꯅꯔꯤꯕ ꯃꯩꯇꯩ ꯄꯥꯉꯜ ꯀꯝꯃꯨꯅꯤꯇꯤ ꯑꯅꯤꯁꯦ ꯉꯁꯤꯁꯨ ꯑꯗꯨꯝ ꯑꯩꯈꯣꯏ ꯍꯥꯏꯔꯤꯕ ꯃꯅꯤꯄꯨꯔꯁꯦ ꯊꯨꯒꯥꯏꯕ ꯌꯥꯔꯣꯏ ꯍꯥꯏꯗꯅ ꯑꯩꯈꯣꯏ ꯌꯥꯝ ꯀꯟꯅ ꯂꯥꯟꯊꯦꯡꯅꯕ ꯌꯥꯎꯔꯤꯕ, ꯃꯗꯨꯒꯤ ꯁ꯭ꯂꯣꯒꯥꯟ ꯀꯌꯥ ꯂꯥꯎꯅ ꯈꯣꯡꯅ ꯌꯥꯎꯔꯤꯕ ꯑꯗꯨꯒꯨꯝꯕ ꯀꯝꯃꯨꯅꯤꯇꯤ ꯑꯃꯈꯛꯅꯤ꯫ ꯑꯗꯨꯒ ꯍꯥꯏꯔꯤꯕꯁꯤ, ꯁꯤꯒꯤ ꯃꯅꯨꯡꯁꯤꯗ ꯑꯩꯈꯣꯏꯅ ꯑꯦꯋꯥꯔꯗ ꯄꯤꯕꯁꯤ ꯃꯇꯝ ꯈꯤꯇꯪ ꯆꯥꯐꯥꯠꯇꯕ꯭ꯔꯥ ꯍꯥꯏꯅ ꯈꯜꯂꯒ ꯑꯩꯈꯣꯏ ꯃꯇꯝ ꯈꯔ ꯄꯣꯁꯄꯣꯟ ꯇꯧꯔꯒ ꯂꯩꯔꯛꯈꯤꯕꯅꯤ꯫ ꯑꯗꯨꯕꯨ 2025 ꯑꯁꯤꯗꯗꯤ ꯑꯩꯈꯣꯏ ꯈꯖꯤꯛ ꯏꯔꯥꯡ ꯄꯨꯔꯥꯡꯁꯦ ꯈꯤꯇꯪ ꯅꯦꯝꯊꯔꯛꯄꯅ ꯃꯔꯝ ꯑꯣꯏꯔꯀꯥꯟꯗ ꯑꯦꯋꯥꯔꯗꯤꯁꯤꯡꯒꯤ ꯄ꯭ꯔꯦꯁꯔꯁꯨ ꯂꯥꯛꯑꯦ, ꯅꯈꯣꯏꯅ ꯄꯤꯕꯤꯅꯤ ꯍꯥꯏꯕ ꯑꯦꯋꯥꯔꯗꯇꯨ ꯄꯤꯕꯤꯔꯣ ꯍꯥꯏꯕꯒꯤ ꯄ꯭ꯔꯦꯁꯔ ꯑꯃ ꯂꯥꯛꯄꯅ ꯃꯔꯝ ꯑꯣꯏꯔꯀꯥꯟꯗ ꯑꯩꯈꯣꯏ 25 ꯑꯁꯤꯃꯗꯤ ꯑꯩꯈꯣꯏ 23ꯅ, 24ꯅ, 25ꯅ ꯆꯍꯤ ꯑꯍꯨꯝꯁꯤꯒꯤ ꯑꯣꯏꯅ ꯄꯨꯂꯞ ꯑꯣꯏꯅ 25 ꯑꯁꯤꯗ ꯗꯤꯁꯦꯝꯕꯔꯒꯤ ꯃꯃꯥꯡꯁꯤꯗ ꯑꯩꯈꯣꯏ ꯄꯤꯊꯣꯛꯅꯅꯕꯒꯤ ꯋꯥꯈꯜ ꯊꯝꯖꯔꯤ꯫ ꯂꯣꯏꯅꯅ ꯑꯦꯋꯥꯔꯗ ꯑꯁꯤ ꯑꯩꯈꯣꯏ ꯑꯍꯥꯟꯕꯗ ꯑꯃꯥꯀꯣ ꯑꯦꯋꯥꯔꯗ ꯍꯥꯏꯗꯅ ꯑꯩꯈꯣꯏ ꯄꯤꯔꯝꯃꯤ꯫ ꯑꯗꯨꯒꯤ ꯃꯇꯨꯡꯗ 2001ꯗ ꯑꯃꯛꯁꯥꯁꯤ ꯂꯤꯡꯈꯠꯂꯕ ꯃꯇꯨꯡꯗ ꯑꯃꯛꯁꯥ ꯁ꯭ꯇꯦꯠ ꯂꯦꯚꯦꯜ ꯑꯦꯋꯥꯔꯗ ꯑꯅ ꯑꯃꯨꯛ ꯍꯥꯞꯆꯤꯟꯖꯔꯦ꯫ ꯃꯇꯝ ꯈꯔ ꯂꯩꯔꯒ ꯉꯁꯤꯃꯛꯀꯤ ꯔꯥꯖ꯭ꯌ ꯁꯚꯥꯒꯤ MP ꯑꯣꯏꯔꯤꯕ ꯑꯩꯈꯣꯏ ꯄꯨꯝꯅꯃꯛꯀꯤ ꯏꯅꯤꯡꯊꯧ ꯃꯩꯗꯤꯡꯉꯨ ꯃꯍꯥꯔꯥꯖ ꯂꯩꯁꯦꯝꯕ ꯁꯅꯥꯖꯥꯎꯕꯒꯤ ꯑꯄꯣꯛꯄ ꯃꯩꯗꯤꯡꯉꯨ ꯃꯍꯥꯔꯥꯖ ꯑꯣꯀꯦꯟꯗ꯭ꯔꯣꯖꯤꯠ ꯄꯔꯤꯍꯦꯟꯕ ꯅꯤꯡꯁꯤꯡ ꯑꯦꯋꯥꯔꯗ ꯍꯥꯏꯗꯅ ꯏꯅꯤꯡꯊꯧꯒ ꯈꯟꯅꯔꯕ ꯃꯇꯨꯡꯗ ꯍꯥꯏꯔꯤꯕ ꯑꯦꯋꯥꯔꯗꯁꯤꯃꯁꯨ ꯑꯩꯈꯣꯏ ꯍꯥꯞꯆꯤꯟꯖꯔꯦ꯫ ꯁꯤꯒꯤ ꯃꯊꯪꯗ ꯑꯃꯨꯛꯀ ꯑꯩꯈꯣꯏ ꯃꯅꯤꯄꯨꯔꯒꯤ ꯄꯥꯉꯜ, ꯃꯤꯇꯩ ꯄꯥꯉꯜꯁꯤꯡꯒꯤ ꯑꯍꯥꯟꯕ IAS ꯑꯣꯏꯕꯤꯈꯤꯕ, ꯑꯩꯈꯣꯏꯅ ꯌꯥꯝꯅ ꯏꯀꯥꯏ ꯈꯨꯝꯅꯖꯔꯤꯕ ꯑꯩꯈꯣꯏꯒꯤ ꯑꯕꯗꯨꯜ ꯍꯂꯤꯝ ꯆꯧꯙꯨꯔꯤ ꯅꯤꯡꯁꯤꯡ ꯃꯅꯥ ꯍꯥꯏꯗꯅ ꯑꯍꯜ ꯑꯁꯤꯒꯤ ꯑꯩꯈꯣꯏꯒꯤ ꯃꯆꯥ ꯅꯨꯄꯤꯅ ꯃꯥꯒꯤ ꯍꯥꯏꯔꯤꯕ ꯑꯦꯋꯥꯔꯗꯁꯤꯁꯨ ꯃꯈꯣꯏꯒ ꯇꯥꯟꯅꯔꯒ ꯃꯥꯁꯨ ꯆꯍꯤ ꯈꯨꯗꯤꯡꯒꯤ ꯑꯩꯈꯣꯏ ꯑꯦꯋꯥꯔꯗ ꯄꯤꯕꯗ ꯍꯥꯞꯆꯤꯟꯖꯔꯦ꯫ ꯂꯣꯏꯅꯅ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯑꯍꯥꯟꯕ ꯀꯥꯈꯤꯕ ꯑꯩꯈꯣꯏꯒꯤ ꯑꯕꯗꯨꯜ ꯀꯥꯗꯤꯔ, ꯈꯨꯂꯥꯛꯄꯝꯒꯤ ꯑꯕꯗꯨꯜ ꯀꯥꯗꯤꯔ, ꯃꯥꯏ ꯃꯆꯥꯁꯤꯡꯅꯁꯨ ꯃꯣꯏꯒꯤ ꯑꯄꯣꯛꯄꯁꯤꯒꯤ ꯃꯤꯡꯗ ꯑꯕꯗꯨꯜ ꯀꯥꯗꯤꯔ ꯅꯤꯡꯁꯤꯡ ꯑꯦꯋꯥꯔꯗ ꯑꯅ ꯃꯁꯤꯃꯁꯨ ꯑꯩꯈꯣꯏ ꯍꯥꯞꯆꯤꯟꯖꯔꯦ꯫ ꯑꯗꯨꯒ ꯑꯩꯈꯣꯏꯒꯤ ꯅꯨꯄꯤ ꯂꯥꯟ, ꯄꯥꯉꯜꯒꯤ ꯅꯨꯄꯤ ꯂꯥꯟꯗ ꯌꯥꯎꯈꯤꯕꯤ ꯂꯥꯏꯔꯦꯟ ꯕꯤꯕꯤ ꯍꯥꯏꯅ ꯌꯥꯎꯈꯤꯕ ꯑꯩꯈꯣꯏ ꯑꯕꯣꯛ ꯑꯗꯨꯒꯤ ꯃꯁꯨꯁꯤꯡꯅꯁꯨ ꯃꯥꯒꯤ ꯑꯕꯣꯛꯁꯤꯒꯤ ꯃꯃꯤꯡꯗ ꯂꯥꯏꯔꯦꯝꯕꯤꯕꯤ ꯅꯤꯡꯁꯤꯡ ꯑꯦꯋꯥꯔꯗ ꯑꯃ ꯍꯥꯞꯆꯤꯟꯕꯤꯌꯨ, ꯑꯗꯨꯒꯤ ꯑꯦꯛꯁꯄꯦꯟꯗꯤꯆꯔ ꯃꯣꯏꯅ ꯇꯧꯖꯒꯦ ꯍꯥꯏꯗꯅ ꯑꯗꯨꯃꯁꯨ ꯃꯃꯥꯡꯒꯤ 2022ꯗꯒꯤ ꯑꯩꯈꯣꯏ ꯍꯧꯖꯈꯤꯕꯅꯤ꯫ ꯍꯟꯗꯛ ꯑꯩꯈꯣꯏ ꯆꯍꯤ 3 ꯄꯨꯟꯅ ꯇꯧꯕꯁꯤꯡꯁꯨ ꯌꯥꯎꯒꯗꯣꯏꯅꯤ꯫ ꯁꯨꯃꯤꯠꯇꯅ ꯑꯦꯋꯥꯔꯗꯁꯤ ꯃꯈꯜ ꯃꯔꯤ ꯃꯉꯥ ꯁꯨꯏ꯫ ꯑꯗꯣ ꯍꯥꯏꯔꯤꯕ ꯃꯈꯜ ꯃꯉꯥꯁꯤ ꯁꯦꯝ ꯗꯦꯗ, ꯑꯗꯨꯒ ꯁꯦꯝ ꯇꯥꯏꯝꯗ ꯑꯩꯈꯣꯏ ꯆꯞ ꯃꯥꯟꯅꯅ ꯑꯩꯈꯣꯏ ꯑꯦꯋꯥꯔꯗꯁꯤ ꯄꯤꯖꯩ꯫ ꯃꯔꯨꯑꯣꯏꯅ ꯑꯩꯈꯣꯏꯒꯤ ꯏꯅꯤꯡꯊꯧ ꯁꯅꯥꯖꯥꯎꯕ ꯂꯩꯁꯦꯝꯕꯒꯤ ꯑꯄꯣꯛꯄꯒꯤ ꯃꯤꯡꯗ ꯄꯤꯕꯅ ꯑꯩꯈꯣꯏ ꯃꯁꯤꯡ ꯈꯔ ꯌꯥꯝꯅ ꯄꯤ꯫ ꯃꯁꯤ ꯀꯔꯤꯒꯤꯅꯣ ꯍꯥꯏꯀꯥꯟꯗ, ꯑꯩꯈꯣꯏꯅꯁꯨ ꯏꯅꯤꯡꯊꯧꯒ ꯍꯥꯏꯅꯔ ꯃꯇꯨꯡꯗ, ꯏꯅꯤꯡꯊꯧꯒꯤ ꯑꯄꯣꯛꯄꯒꯤ ꯃꯃꯤꯡꯗ ꯄꯤꯕꯁꯤꯅꯁꯨ ꯑꯩꯈꯣꯏ ꯑꯦꯋꯥꯔꯗꯤꯁꯤꯡꯁꯨ ꯈꯔ ꯍꯦꯟꯅ ꯈꯣꯏꯗꯥꯖꯕ, ꯄꯥꯝꯖꯕ ꯈꯔ ꯍꯦꯟꯕꯅ ꯃꯔꯝ ꯑꯣꯏꯔꯀꯥꯟꯗ, ꯑꯦꯋꯥꯔꯗꯤ ꯃꯁꯤꯡꯁꯤ ꯑꯗꯨꯒꯤ ꯃꯩꯗꯨꯡ ꯃꯍꯥꯔꯥꯖ ꯀꯦꯟꯗ꯭ꯔꯖꯤꯠ ꯄꯔꯦꯡ ꯅꯤꯡꯁꯤꯡ ꯑꯦꯋꯥꯔꯗ ꯑꯁꯤꯅ ꯈꯤꯇꯪ ꯃꯁꯤꯡ ꯌꯥꯝꯅ ꯑꯩꯈꯣꯏ ꯄꯤꯒꯗꯧꯔꯤ꯫ ꯑꯁꯨꯃꯥꯏꯅ ꯇꯧꯅ ꯑꯩꯈꯣꯏ ꯍꯥꯏꯔꯤꯕ ꯐꯪꯁꯟꯁꯤ ꯀꯟꯇꯤꯅ꯭ꯌꯨꯁꯂꯤ ꯑꯩꯈꯣꯏ ꯄꯤꯔ ꯂꯥꯛꯆꯕꯅꯤ꯫ ꯃꯈꯥ ꯇꯥꯕ ꯑꯣꯏꯅ ꯍꯥꯏꯔꯤꯕ ꯇꯣꯉꯥꯟ ꯇꯣꯉꯥꯟꯕ ꯂꯝꯗ ꯑꯣꯖꯥꯅ ꯊꯕꯛ ꯇꯧꯔꯤꯕ ꯑꯁꯤꯕꯨ ꯃꯁꯛ ꯈꯪꯕꯤꯗꯨꯅ ꯅꯦꯁꯅꯦꯜ ꯂꯦꯚꯦꯜꯗꯒꯤ ꯅꯠꯇ꯭ꯔꯒ ꯁ꯭ꯇꯦꯠ ꯂꯦꯚꯦꯜꯗꯒꯤ ꯑꯣꯖꯥꯕꯨ ꯏꯀꯥꯏ ꯈꯨꯝꯅꯕ ꯎꯠꯂꯛꯈꯤꯕꯒ ꯂꯩꯔꯕ꯭ꯔꯥ ꯍꯥꯏꯕꯗꯨꯒꯤ ꯃꯇꯥꯡꯗ ꯋꯥꯐꯝ ꯈꯤꯇꯪ ꯊꯝꯕꯤꯌꯨ ꯑꯣꯖꯥꯅ꯫ ꯑꯦꯕ꯭ꯔꯤ ꯃꯩꯇꯩ ꯀꯝꯃꯨꯅꯤꯇꯤꯁꯤꯡꯁꯦ ꯇꯣꯉꯥꯟꯕ ꯑꯇꯣꯞꯄ ꯀꯝꯃꯨꯅꯤꯇꯤꯗ ꯌꯥꯎꯗꯕ ꯑꯦꯛꯁꯇ꯭ꯔꯥ ꯑꯣꯔꯗꯤꯅꯔꯤ ꯈꯔ ꯌꯥꯎꯏ ꯍꯥꯏꯕꯁꯦ ꯑꯩ ꯍꯥꯏꯅꯤꯡꯉꯤ꯫ ꯑꯗꯨꯒ ꯊꯃꯣꯏ ꯌꯥꯝ ꯆꯥꯎꯕ, ꯊꯃꯣꯏ ꯌꯥꯝ ꯁꯦꯡꯕ, ꯇꯧꯒꯦꯕ ꯊꯕꯛꯇ ꯍꯦꯛꯇ ꯍꯟꯕ ꯂꯩꯇꯕ, ꯑꯗꯨꯒꯨꯝꯕ ꯊꯕꯛ ꯇꯧꯕ ꯉꯝꯕ, ꯑꯦꯅꯤ ꯊꯕꯛ ꯈꯨꯗꯤꯡꯃꯛꯇ ꯃꯥꯏꯄꯨꯅ ꯊꯕꯛ ꯇꯧꯕ ꯉꯝꯕ ꯑꯗꯨꯒꯨꯝꯕ ꯀꯝꯃꯨꯅꯤꯇꯤ ꯑꯃꯈꯛꯅꯤ ꯍꯥꯏꯅ ꯑꯩꯅ ꯑꯩꯒꯤ ꯊꯃꯣꯏꯗ ꯐꯥꯎꯖꯩ꯫ ꯏꯚꯟ ꯑꯩꯒꯤ ꯂꯥꯏꯐ ꯍꯤꯁꯇ꯭ꯔꯤꯗꯁꯨ ꯍꯥꯏꯔꯤꯕ ꯃꯩꯇꯩ ꯀꯝꯃꯨꯅꯤꯇꯤꯁꯤ ꯑꯩꯕꯨ ꯑꯩꯒꯤ ꯄꯨꯟꯁꯤꯗ ꯑꯩꯅ ꯑꯉꯥꯡ ꯑꯣꯏꯔꯤꯉꯩ ꯃꯇꯝꯗ ꯑꯩꯉꯣꯟꯗ ꯃꯇꯦꯡ ꯄꯥꯡꯕꯤꯈꯤꯕ ꯃꯌꯥꯝ ꯂꯩ꯫ ꯃꯗꯨ ꯌꯥꯝ ꯁꯥꯡꯉꯅꯤ ꯋꯥꯔꯤ ꯂꯤꯕꯗ꯫ ꯇꯦꯟꯁꯤꯜꯂꯀꯥꯟꯗ ꯍꯥꯏꯔꯤꯕ ꯊꯕꯛꯁꯤ ꯑꯩ ꯏꯊꯟꯇ ꯅꯠꯇꯦ, ꯑꯣꯔꯒꯅꯥꯏꯖꯦꯁꯟ ꯑꯅꯤꯁꯤꯒꯤ ꯃꯦꯝꯕꯔ ꯃꯌꯥꯝ ꯑꯃ ꯌꯥꯎꯕꯤꯔꯤꯕꯅꯤ꯫ ꯑꯩꯅ ꯈꯤꯇꯪ ꯃꯌꯥꯝꯗꯒꯤ ꯈꯤꯇꯪ ꯊꯋꯥꯏ ꯌꯥꯎꯕ ꯍꯦꯜꯂꯝꯕ ꯌꯥꯏ ꯍꯥꯏꯕꯗꯨꯃꯗꯤ ꯍꯣꯏ, ꯑꯗꯨꯃꯗꯤ ꯀꯩꯁꯨ ꯀꯥꯏꯗꯦ꯫ ꯇꯧꯕꯇꯕꯨ ꯑꯩ ꯏꯊꯟꯇ ꯅꯠꯇꯦ ꯍꯥꯏꯕꯁꯤꯃ ꯑꯩ ꯏꯅꯥꯎꯗ ꯁꯦꯡꯗꯣꯛꯆꯔꯤ꯫ ꯂꯣꯏꯅꯅ ꯑꯩꯅ 2000ꯗꯒꯤ, 1997ꯗꯒꯤ ꯑꯣꯔꯒꯅꯥꯏꯖꯦꯁꯟꯁꯤ ꯂꯤꯡꯈꯠꯂꯒ ꯉꯁꯤ ꯐꯥꯎꯗ ꯑꯩꯅ ꯀꯟꯇꯤꯅ꯭ꯌꯨꯁꯂꯤ ꯂꯦꯞꯇꯅ ꯑꯩꯅ ꯊꯕꯛ ꯇꯧꯖꯔꯛꯄꯁꯤꯒꯤ ꯑꯩꯕꯨ ꯅꯨꯡꯁꯤꯕꯤꯗꯨꯅ, ꯑꯩꯕꯨ ꯃꯁꯛ ꯈꯪꯕꯤꯗꯨꯅ ꯃꯅꯤꯄꯨꯔ ꯁ꯭ꯇꯦꯠꯀꯤ, ꯁ꯭ꯇꯦꯠ ꯂꯦꯚꯦꯜꯒꯤ ꯑꯩꯈꯣꯏꯒꯤ ꯑꯦꯋꯥꯔꯗ ꯑꯅꯤ ꯑꯍꯨꯝ ꯑꯩ ꯐꯪꯖꯈ꯭ꯔꯦ꯫ ꯑꯗꯨꯒ ꯅꯦꯁꯅꯦꯜꯒꯤ ꯑꯦꯋꯥꯔꯗ ꯑꯩꯈꯣꯏꯒꯤ ꯚꯥꯔꯠ ꯔꯠꯅ ꯗꯥꯛꯇꯔ BR Ambedkar national award ꯐꯪꯖꯔꯦ꯫ ꯑꯗꯨꯒ ꯚꯥꯔꯠ ꯔꯠꯅ ꯗꯥꯛꯇꯔ BR international award ꯍꯟꯗꯛꯀꯤ 2025ꯁꯤꯒꯤ ꯑꯩꯈꯣꯏꯒꯤ 11 ꯖꯨꯂꯥꯏꯗ ꯗꯦꯜꯂꯤꯗ ꯄꯥꯡꯊꯣꯛꯄ ꯊꯧꯔꯝ ꯑꯃꯗ ꯑꯩꯈꯣꯏ ꯃꯅꯤꯄꯨꯔꯗꯒꯤ ꯑꯩꯈꯣꯏ ꯃꯤ ꯇꯔꯦꯠ ꯑꯩꯈꯣꯏ ꯍꯥꯏꯔꯤꯕ ꯏꯟꯇꯔꯅꯦꯁꯅꯦꯜ ꯑꯦꯋꯥꯔꯗꯁꯤ ꯑꯩꯈꯣꯏ ꯂꯧꯖꯔꯨꯕꯗ ꯑꯩꯁꯨ ꯁꯔꯨꯛ ꯌꯥꯖꯔꯨꯏ꯫ ꯑꯗꯣ ꯁꯨꯃꯤꯇꯣꯟꯅ ꯑꯦꯋꯥꯔꯗꯁꯤ ꯐꯪꯖꯔꯦ꯫ ꯊꯥꯒꯠꯆꯔꯤ ꯑꯣꯖꯥꯕꯨ ꯏꯄꯥꯛ TV ꯅ꯭ꯌꯨꯁꯀ ꯑꯣꯖꯥꯒꯤ ꯇꯥꯡꯂꯕ ꯃꯇꯝ ꯉꯥꯏꯍꯥꯛꯇꯪ ꯎꯅꯕꯒꯤ ꯇꯥꯟꯖꯥ ꯑꯃ ꯄꯤꯕꯤꯕꯒꯤꯗꯃꯛꯇ ꯏꯄꯥꯛ TV ꯅ꯭ꯌꯨꯁꯀꯤ ꯃꯥꯏꯀꯩꯗꯒꯤ ꯉꯝꯈꯩ ꯂꯩꯇꯅ ꯊꯥꯒꯠꯄ ꯐꯣꯡꯗꯣꯛꯆꯔꯤ꯫ ꯍꯥꯏꯔꯤꯕ ꯏꯄꯥꯛ TV news ꯍꯥꯏꯕ ꯆꯦꯅꯦꯜ ꯑꯁꯤ ꯀꯔꯤ ꯀꯔꯝ ꯇꯧꯔꯒ ꯃꯤꯌꯥꯝꯅ ꯍꯦꯟꯅ ꯄꯥꯝꯅꯕ ꯆꯦꯅꯦꯜ ꯑꯃ ꯑꯣꯏꯔꯛꯀꯗꯒꯦ ꯍꯥꯏꯕꯒꯤ ꯃꯇꯥꯡꯗ CSO leader ꯑꯃ ꯑꯣꯏꯅ ꯁꯖꯦꯁꯟ ꯃꯆꯥ ꯑꯃꯈꯛꯇꯪ ꯇꯧꯕꯤꯔꯝꯃꯨ꯫ ꯇꯣꯉꯥꯟ ꯇꯣꯉꯥꯟꯕ ꯆꯦꯅꯦꯜ ꯃꯌꯥꯝ ꯑꯃ ꯃꯅꯤꯄꯨꯔꯗ ꯌꯥꯝꯅ ꯁꯛꯁꯦꯁ ꯑꯣꯏꯅ ꯊꯕꯛ ꯇꯧꯅꯔꯤ꯫ ꯃꯁꯤ ꯃꯤꯌꯥꯝꯒꯤ ꯑꯄꯥꯝꯕ ꯈꯪꯅ ꯑꯗꯨꯒꯤ ꯏꯁꯨꯗ ꯕꯦꯁ ꯇꯧꯕ ꯑꯩꯈꯣꯏꯒꯤ ꯇꯣꯄꯤꯛ ꯈꯔ ꯏꯅꯥꯎꯒꯤ ꯏꯄꯥꯛ TV ꯆꯦꯅꯦꯜꯒꯤ ꯂꯩꯔꯤꯕ ꯃꯦꯝꯕꯔꯁꯤꯡ ꯌꯥꯝ ꯊꯋꯥꯏ ꯌꯥꯎꯅ ꯆꯦꯟꯕꯤ ꯆꯣꯡꯕꯤꯕ, ꯀꯥꯆꯤꯟ ꯀꯣꯌꯥ ꯊꯨꯡꯅ ꯆꯠꯄꯤꯕ, ꯄꯥꯎ ꯀꯂꯦꯛꯁꯟ ꯇꯧꯕ, ꯇꯟꯗꯕ, ꯂꯦꯞꯇꯕ, ꯑꯗꯨꯒ ꯃꯌꯥꯝꯒꯤ ꯑꯣꯄꯤꯅꯤꯌꯟ, ꯃꯌꯥꯝꯒꯤ ꯑꯄꯥꯝꯕꯁꯤ ꯈꯪꯅ ꯑꯩꯈꯣꯏ ꯊꯕꯛ ꯇꯧꯕꯤꯕ, ꯑꯆꯨꯝꯕꯕꯨ ꯑꯆꯨꯝꯕꯅꯤ ꯍꯥꯏꯕ ꯉꯝꯕ, ꯑꯔꯥꯟꯕꯕꯨ ꯑꯔꯥꯟꯕꯅꯤ ꯍꯥꯏꯕ ꯉꯝꯕ, ꯑꯗꯨꯒꯤ ꯃꯇꯝꯗꯨꯗ ꯁꯨꯡꯁꯣꯏ ꯁꯣꯏꯗꯅ ꯑꯩꯈꯣꯏ ꯏꯄꯥꯛ TV ꯆꯦꯅꯦꯜꯁꯦ ꯃꯥꯏ ꯄꯥꯛꯄ ꯑꯗꯨꯝꯕ ꯆꯦꯅꯦꯜ ꯑꯃ ꯑꯣꯏꯔꯛꯀꯅꯤ ꯍꯥꯏꯕꯁꯦ ꯑꯩꯒꯤ ꯊꯥꯖꯕꯅꯤ꯫